ꯃꯌꯥꯝ ꯑꯃ ꯈꯨꯔꯨꯝꯖꯔꯤ ꯁꯛꯁꯤ ꯌꯥꯗ꯭ꯔꯦꯍꯦ ꯑꯩꯁꯦ ꯐꯦꯁꯕꯨꯛꯇꯁꯨ ꯂꯥꯏꯞꯇꯁꯨ ꯀꯩꯅꯣ ꯇꯧꯈꯤꯕꯗꯨꯅꯤ ꯍꯧꯖꯤꯛꯇꯤ ꯅꯕꯦꯝꯕꯔꯅꯤ ꯗꯤꯁꯦꯝꯕꯔꯒꯤ ꯗꯦꯠ 12ꯇ ꯑꯩꯈꯣꯏ ꯑꯩꯒꯤ ꯒ꯭ꯔꯨꯞ ꯑꯇꯣꯞꯄꯒꯤꯁꯨ ꯌꯥꯎꯔꯤ ꯖꯒꯣꯏꯒꯤꯁꯨ ꯌꯥꯎꯔꯤ ꯑꯩꯈꯣꯏ ꯕꯦꯡꯒ꯭ꯂꯣꯔ ꯆꯠꯀꯅꯤ ꯑꯩꯒꯤ ꯏꯁꯀꯦꯗꯨꯜꯁꯤꯅ ꯗꯦꯠ 12 ꯗꯤꯁꯦꯝꯕꯔꯒꯤ ꯁꯤꯜꯆꯔꯗ ꯀꯜꯀꯇꯥ ꯇꯨ ꯕꯦꯡꯒ꯭ꯂꯣꯔ ꯑꯗꯨꯒ ꯗꯦꯠ 13ꯁꯦ ꯒ꯭ꯔꯨꯞ ꯔꯤꯍꯔꯁꯦꯜ ꯇꯧꯔꯕ ꯃꯇꯨꯡꯗ ꯗꯦꯠ 14ꯁꯤꯗ ꯀꯣꯟꯁꯔꯠ ꯇꯧꯔꯅꯤ ꯄ꯭ꯔꯣꯒ꯭ꯔꯥꯝꯁꯤ ꯇꯧꯔꯕ ꯃꯇꯨꯡꯗ ꯗꯦꯠ 15ꯗ ꯍꯜꯂꯛꯑꯅꯤ ꯍꯜꯂꯛꯄꯁꯤꯅ ꯑꯩꯁꯦ ꯕꯦꯡꯒ꯭ꯂꯣꯔ ꯇꯨ ꯀꯜꯀꯇꯥ ꯇꯨ ꯏꯝꯐꯥꯜ ꯑꯣꯏꯅ ꯂꯥꯛꯑꯅꯤ ꯏꯝꯐꯥꯜ ꯑꯣꯏꯅ ꯆꯠꯂꯅꯤ ꯑꯗꯨꯒ ꯏꯝꯐꯥꯜꯗ ꯆꯠꯂꯀꯥꯟꯁꯤꯗ ꯏꯝꯐꯥꯜꯗꯒꯤ ꯃꯣꯏ ꯗꯦꯠꯁꯦ 15ꯗ ꯊꯨꯡꯉꯀꯥꯟꯗ 15ꯒ 16ꯒꯁꯦ ꯂꯩꯔꯅꯤ ꯍꯥꯟꯅꯒꯤ ꯏꯁꯀꯦꯗꯨꯜꯅ ꯗꯦꯠ 20ꯒꯤ ꯀꯣꯟꯁꯔꯠ ꯑꯃ ꯂꯩꯔꯝꯕꯅꯤ ꯀꯣꯜꯀꯇꯥꯗ ꯑꯁꯤꯒꯤ ꯃꯇꯨꯡ ꯏꯟꯅꯗꯤ ꯍꯥꯟꯅ ꯏꯁꯀꯦꯗꯨꯜꯁꯤꯅ ꯗꯦꯠ 16, 17, 18ꯁꯤ ꯂꯩꯔꯕ ꯃꯇꯨꯡꯗ 19ꯁꯦ ꯀꯣꯜꯀꯇꯥ ꯆꯠꯄ ꯍꯥꯏꯅ ꯂꯩꯔꯝꯕꯅꯤ ꯑꯗꯨ ꯀꯔꯤꯒꯨꯝꯕ ꯃꯣꯏ ꯇꯦꯛꯅꯤꯀꯦꯜ ꯄ꯭ꯔꯣꯕ꯭ꯂꯦꯝ ꯑꯃꯗꯒꯤ ꯗꯦꯠ 20ꯒꯤ ꯀꯣꯟꯁꯔꯠꯁꯤꯃ ꯃꯣꯏ ꯀꯦꯟꯁꯦꯜ ꯇꯧꯊꯣꯔꯦ ꯑꯗꯨ ꯗꯦꯠ 23ꯒꯤ ꯀꯣꯟꯁꯔꯠ ꯑꯃꯗꯤ ꯑꯗꯨꯝ ꯀꯟꯐꯥꯔꯝ ꯂꯩ ꯑꯗꯨꯅ ꯗꯦꯠ 22 ꯑꯩ ꯉꯥꯏ ꯂꯩꯔꯕꯁꯨ ꯌꯥꯗꯕ ꯑꯗꯨ ꯗꯦꯠ 18ꯗꯁꯨ ꯌꯨꯝꯗ ꯊꯕꯛ ꯑꯃ ꯑꯩꯈꯣꯏꯔꯣꯝꯗꯁꯨ ꯊꯣꯛꯆꯜꯂꯕꯅꯤꯅ ꯑꯩ ꯗꯦꯠ 16ꯁꯦ ꯏꯝꯐꯥꯜꯗ ꯔꯤꯍꯔꯁꯦꯜ ꯇꯧꯔ 17ꯁꯦ ꯊꯣꯛꯂꯛꯑꯅꯤ ꯊꯣꯛꯂꯛꯑꯒ 18ꯁꯦ ꯑꯩꯈꯣꯏꯁꯦ ꯊꯕꯛ ꯌꯥꯎꯔ ꯃꯇꯨꯡꯗ ꯗꯦꯠ 19, 20, 21ꯐꯥꯎ ꯂꯩꯔꯕ ꯃꯇꯨꯡꯗ 22ꯗ ꯑꯃꯨꯛ ꯀꯜꯀꯇꯥ ꯆꯠꯂꯒ 23ꯗ ꯁꯣ ꯑꯃ ꯇꯧꯔꯝꯃꯒ ꯑꯩꯁꯦ ꯑꯃꯨꯛ 24ꯗ ꯑꯃꯨꯛ ꯍꯜꯂꯛꯀꯗꯧꯕꯅꯦ ꯍꯟꯕꯁꯦ ꯑꯩ ꯌꯨꯝꯗ ꯂꯥꯛꯀꯗꯣꯏꯔꯥ ꯑꯗꯨꯒ NGP ꯔꯣꯝ ꯆꯠꯀꯗꯣꯏꯔꯥ ꯍꯧꯖꯤꯛ ꯈꯤꯇꯪ ꯁꯝꯃꯝꯗꯔꯤ ꯏꯁꯀꯦꯗꯨꯜꯁꯦ NGPꯒꯤ ꯄ꯭ꯔꯣꯒ꯭ꯔꯥꯝ ꯖꯜꯄꯥꯏꯒꯨꯔꯤꯗ ꯄ꯭ꯔꯣꯒ꯭ꯔꯥꯝ ꯂꯩꯕꯁꯤꯅ ꯃꯁꯤ ꯆꯌꯦꯠꯅꯕꯁꯤꯃ ꯍꯌꯦꯡ ꯉꯁꯤꯗꯤ ꯑꯗꯨꯝ ꯀꯩꯅꯣ ꯇꯧꯔꯅꯤꯗ ꯑꯗꯨ ꯃꯌꯥꯝꯒꯤ ꯑꯗꯨꯝ ꯏꯁꯀꯦꯗꯨꯜꯁꯨ ꯑꯗꯨꯝ ꯍꯥꯏꯕꯤꯔꯛꯎ ꯑꯗꯣ ꯑꯩꯈꯣꯏ ꯏꯆꯤꯜ ꯏꯅꯥꯎ ꯃꯌꯥꯝ ꯈꯪꯅ ꯆꯥꯟꯅꯕ ꯃꯌꯥꯝ ꯂꯩ ꯀꯅꯥꯒꯨꯝꯕ ꯀꯩꯅꯣ ꯇꯧꯕꯤꯔ ꯀꯜꯀꯇꯥꯗ ꯂꯩꯔꯒꯁꯨ ꯗꯦꯠ 23ꯗ ꯚꯤꯛꯇꯣꯔꯤꯌꯥ ꯃꯦꯃꯣꯔꯤꯌꯦꯜꯗꯅꯤ ꯇꯧꯒꯗꯕꯁꯦ ꯁꯤꯒꯤ ꯄ꯭ꯔꯣꯒ꯭ꯔꯥꯝꯁꯤꯗ ꯑꯗꯨꯝ ꯂꯥꯛꯄꯤꯌꯨ ꯃꯌꯥꯝ ꯎꯅꯁꯤ ꯑꯗꯨꯒ ꯁꯤꯒꯤ ꯃꯇꯨꯡꯒꯤ ꯀꯣꯟꯁꯔꯠꯁꯤꯗꯤ ꯌꯥꯝꯅ ꯑꯞꯗꯦꯠ ꯇꯧꯕ ꯍꯧꯖꯤꯛ ꯈꯤꯇꯪ ꯀꯩꯅꯣ ꯇꯧꯔꯦ ꯑꯩ ꯌꯥꯝꯅ ꯑꯞꯗꯦꯠꯁꯨ ꯇꯧꯅꯤꯡꯗꯦ ꯃꯇꯝꯗꯣ ꯍꯦꯛ ꯌꯧꯁꯜꯂꯒꯗꯤ ꯑꯗꯨꯝ ꯇꯧꯅꯤꯡꯕ ꯁꯤ ꯃꯃꯥꯡꯗ ꯌꯥꯝꯅꯁꯨ ꯀꯩꯅꯣ ꯇꯧꯕ ꯅꯠꯇꯕ ꯑꯗꯨꯒ ꯃꯌꯥꯝꯅ ꯀꯩꯒꯨꯝꯕ ꯈꯪꯕꯤꯕ ꯌꯥꯎꯔꯒꯗꯤ ꯁꯤꯝꯅ ꯁꯖꯦꯁꯟ ꯇꯧ ꯑꯩ ꯅꯥꯇꯣꯟꯁꯦ ꯁꯥꯏꯅꯁ ꯇꯧꯔꯦ ꯁꯥꯏꯅꯁꯁꯦ ꯈꯤꯇꯪꯗꯤ ꯀꯨꯏꯔꯦ ꯁꯤ ꯀꯃꯥꯏꯅ ꯇꯧꯕ ꯑꯈꯪꯕ ꯍꯤꯗꯥꯛ ꯌꯥꯎꯕꯗꯨ ꯑꯗꯨꯝ ꯇꯥꯛꯄꯤꯔꯛꯑꯣ ꯏꯟꯕꯣꯛꯁꯇ ꯑꯗꯨꯝ ꯍꯥꯏꯕꯤꯔꯛꯑꯣ ꯑꯩ ꯐꯦꯁꯕꯨꯛꯇꯁꯨ ꯑꯩ ꯀꯩꯅꯣ ꯂꯩ ꯑꯗꯨꯁꯨ ꯑꯗꯨꯝ ꯍꯥꯏꯕꯤꯔꯛꯑꯣ ꯁꯤꯒꯤ ꯑꯣꯏꯅꯗꯤ ꯂꯣꯏꯁꯤꯟꯖꯔꯒꯦ